ꯍꯧꯖꯤꯛ ꯍꯧꯖꯤꯛꯀꯣ, ꯑꯩꯁꯦ ꯉꯁꯥꯏꯗꯤ ꯋꯥꯏ ꯀꯨꯏꯔꯦ, ꯕꯂꯥꯒꯤ ꯃꯇꯥꯡ ꯚꯥꯏꯔꯦꯜ ꯆꯠꯂꯤꯕꯗꯣ ꯑꯩ ꯀꯨꯏꯔꯦ ꯎꯕ꯫ ꯇꯧꯕꯇꯕꯨ ꯑꯩ ꯋꯥ ꯑꯝꯇ ꯉꯥꯡꯗꯦꯕ꯫ ꯋꯥ ꯑꯝꯇ ꯉꯥꯡꯗꯕꯒꯤ ꯃꯔꯝꯗꯤ, ꯕꯂꯥꯅꯁꯨ ꯃꯥ ꯁꯦꯡꯗꯣꯛ ꯈꯣꯠꯄꯗꯨꯁꯨ ꯄꯥꯝꯗ꯭ꯔꯤꯌꯦ, ꯐꯨꯇꯦꯖꯁꯨ ꯂꯩꯔꯤꯌꯦ꯫ ꯀꯣ, ꯔꯤꯂꯤꯐ ꯀꯦꯝꯗ ꯂꯩꯔꯕꯅꯤꯅ ꯏꯅꯦꯗꯨꯅ ꯐꯅ ꯆꯨꯝꯃꯝꯕ ꯑꯣꯏꯒꯦꯔꯥ, ꯂꯥꯜꯂꯝꯕ ꯑꯣꯏꯒꯦꯔꯥ, ꯑꯩ ꯀꯩꯁꯨ ꯍꯛꯆꯤꯟꯅ ꯂꯧꯔꯨꯗ꯭ꯔꯦꯕ꯫ ꯃꯥꯁꯨ ꯄꯥꯏ ꯄꯦꯟꯖꯗꯕꯒꯤ ꯍꯥꯏꯖꯔꯝꯕ ꯌꯥꯏ, ꯑꯃꯗꯤ ꯃꯤꯒꯤ ꯐꯨꯇꯦꯖꯁꯨ ꯂꯩꯔꯦ ꯍꯥꯏꯔꯦ꯫ ꯐꯨꯇꯦꯖꯇꯨ ꯂꯩꯔꯝꯅ ꯎꯠꯊꯣꯛꯎꯔꯒ ꯔꯤꯂꯤꯐ ꯀꯦꯝꯗ ꯂꯩꯔꯤꯕ ꯏꯅꯦꯗꯨ ꯁꯣꯛꯂꯛꯀꯗ꯭ꯔꯥ ꯑꯃꯗꯤ ꯁꯣꯛꯂꯣꯏꯗ꯭ꯔꯥ ꯍꯥꯏꯕꯒꯤ ꯋꯥꯈꯜ ꯀꯌꯥ ꯃꯔꯨꯝ ꯈꯜꯂꯒ ꯑꯩ ꯋꯥ ꯀꯩꯝ ꯉꯥꯡꯖꯗꯦꯕ꯫ ꯑꯗꯣ ꯑꯩꯅ ꯍꯧꯖꯤꯛ ꯍꯥꯏꯔꯤꯁꯦ, ꯕꯂꯥꯁꯨ ꯐꯨꯇꯦꯖꯇꯨ ꯂꯩꯔꯕꯅꯤꯅ ꯐꯨꯇꯦꯖꯇꯨ ꯊꯥꯗꯣꯛꯄꯤꯔꯣ꯫ ꯀꯣ, ꯐꯨꯇꯦꯖꯇꯨ ꯊꯥꯗꯣꯛꯑꯒ ꯔꯤꯂꯤꯐ ꯀꯦꯝꯗ ꯂꯩꯔꯤꯕ ꯏꯅꯦꯗꯨ ꯐꯨꯔꯨꯁꯦ ꯍꯥꯏꯕ ꯅꯠꯇꯦ꯫ ꯁꯦꯡꯗꯣꯛꯀꯗꯕ ꯋꯥꯐꯝ ꯂꯩꯇꯦꯕ꯫ ꯃꯁꯤꯁꯤꯗ ꯖꯨꯕꯦꯁ ꯂꯨꯋꯥꯡ ꯍꯥꯏꯔꯤꯕ ꯅꯨꯄꯥꯗꯨꯅ ꯃꯥꯒꯤ ꯄꯤꯔꯤꯕ ꯃꯔꯥꯜ ꯂꯩꯖꯗ꯭ꯔꯕ ꯁꯣꯃꯥ ꯂꯥꯏꯁ꯭ꯔꯝꯗꯨ ꯄꯛꯁꯟꯗꯅ ꯚꯥꯏꯔꯦꯜ ꯑꯃꯨꯛ ꯁ꯭ꯀ꯭ꯔꯤꯟꯁꯣꯠ ꯂꯧꯔꯒ ꯚꯥꯏꯔꯦꯜ ꯑꯃꯨꯛ ꯆꯠꯍꯜꯂꯦꯕ꯫ ꯀꯣ, ꯕꯂꯥꯒ ꯁꯣꯃꯥꯗꯨꯒꯤ ꯀꯩꯀꯥ ꯖꯨꯕꯦꯁꯇꯨꯒ ꯑꯝꯇ ꯇꯣꯛꯈꯣꯕ꯫ ꯑꯩꯅ ꯉꯁꯤ ꯅꯨꯡꯉꯥꯏꯔꯛꯇ꯭ꯔꯤꯁꯦ ꯀꯔꯤꯒꯤꯅꯣ ꯍꯥꯏꯕꯤꯌꯨꯔꯥ? ꯔꯤꯂꯤꯐ ꯀꯦꯝꯗ, ꯑꯗꯨꯅ ꯃꯔꯝ ꯑꯣꯏꯔꯒ ꯔꯤꯂꯤꯐ ꯀꯦꯝꯗ ꯂꯥꯏꯔꯕ, ꯁꯥꯄꯣꯟ ꯁꯔꯞ ꯌꯣꯟꯕ, ꯍꯥ? ꯍꯦꯟꯃꯜꯂꯦꯒ ꯀꯥꯛꯑꯦꯒ, ꯀꯅꯥꯅꯕꯨ ꯂꯩꯕꯤꯗꯣꯏꯅꯣ ꯅꯈꯣꯏꯒꯤ ꯄꯣꯠꯇꯨꯕꯨ ꯀꯥꯏꯅꯒ ꯎꯁꯤꯠ ꯊꯑꯣꯏꯗꯅ ꯉꯥꯡꯉꯛꯏꯕꯁꯤꯗꯤꯅꯦ, ꯃꯁꯤ ꯑꯩ ꯍꯛꯆꯤꯟꯅ ꯂꯧꯒꯅꯤꯕ꯫ ꯍꯧꯖꯤꯛꯇꯤ ꯕꯂꯥꯁꯨ ꯐꯨꯇꯦꯖꯇꯨ ꯄꯨꯊꯣꯛꯄꯤꯔꯣ꯫ ꯃꯥꯅ ꯍꯥꯏꯗꯣ ꯈꯨꯠꯇꯨ ꯁꯨꯃꯥꯏꯅ ꯈꯟꯗꯣꯔꯛꯑꯦ ꯍꯥꯏꯕꯅꯤ꯫ ꯈꯨꯠ ꯈꯟꯗꯣꯔꯛꯄꯒꯤ ꯁꯤꯟꯗꯨ ꯍꯦꯛ ꯍꯧꯕꯗꯒꯤꯅ ꯂꯣꯏꯕ ꯐꯥꯎꯕ ꯄꯨꯊꯣꯛꯄꯤꯔꯣ꯫ ꯃꯁꯤꯁꯤꯅ ꯃꯔꯝ ꯑꯣꯏꯔꯒ ꯍꯧꯖꯤꯛ ꯔꯤꯂꯤꯐ ꯀꯦꯝꯗ ꯂꯩꯔꯤꯕ ꯀꯌꯥꯅ ꯀꯩꯗꯧꯕ? ꯑꯩ ꯔꯤꯂꯤꯐ ꯀꯦꯝꯗ ꯂꯩꯔꯤꯗꯣ ꯂꯩꯅꯤꯡꯗꯅ ꯂꯩꯔꯛꯄ꯭ꯔꯕ? ꯔꯤꯂꯤꯐ ꯀꯦꯝꯗ ꯂꯩꯔꯤꯕꯗꯣ ꯂꯩꯅꯤꯡꯗꯅ ꯂꯩꯔꯛꯄ꯭ꯔꯕ ꯃꯈꯣꯏ ꯂꯣꯏꯅꯃꯛꯇꯣ? ꯍꯧꯖꯤꯛ ꯃꯈꯣꯏ ꯂꯥꯏꯔꯕ ꯄꯠꯇꯕ ꯑꯣꯏꯔꯤꯁꯦ ꯀꯅꯥꯅ ꯑꯣꯏꯍꯜꯂꯛꯄꯅꯣ? ꯀꯔꯤ ꯃꯔꯝꯒꯤꯗꯃꯛꯇ ꯑꯣꯏꯍꯜꯂꯛꯄꯅꯣ? ꯀꯝꯗꯧꯅ ꯑꯣꯏꯔꯛꯈꯤꯕꯅꯣ ꯍꯥꯏꯕꯗꯣ ꯈꯪꯗꯕ꯭ꯔꯕ ꯅꯈꯣꯏ? ꯃꯈꯣꯏꯒꯤꯗꯃꯛꯇ ꯅꯠꯇ꯭ꯔꯕ ꯏꯕꯨꯡ ꯏꯄ꯭ꯋꯥ ꯃꯌꯥꯝꯅ ꯉꯁꯤ ꯊꯋꯥꯏ ꯈꯨꯕꯥꯛ ꯍꯥꯞꯇꯅ ꯊꯋꯥꯏꯅ ꯄꯣꯟꯊꯥ ꯄꯤꯈꯤꯕ? ꯍꯧꯖꯤꯛ ꯍꯧꯖꯤꯛ ꯅꯈꯣꯏꯅꯗꯤ ꯑꯩꯈꯣꯏꯗꯤ ꯌꯨꯝ ꯌꯨꯝꯗ ꯂꯩꯔꯝꯕ ꯌꯥꯏꯑꯕ꯫ ꯏꯕꯨꯡ ꯏꯄ꯭ꯋꯥꯗꯤ ꯕꯪꯀꯔꯗ ꯀꯥꯡ ꯃꯔꯛꯇ ꯍꯤꯞꯄꯤꯕꯅꯦꯕ ꯍꯧꯖꯤꯛ ꯍꯧꯖꯤꯛ, ꯈꯪꯉꯕ? ꯀꯥꯡ ꯃꯔꯛꯇ ꯍꯤꯞꯄꯤꯕꯅꯦꯕ ꯍꯧꯖꯤꯛꯁꯦ, ꯈꯪꯉꯕ? ꯀꯔꯤꯒꯤꯅꯣꯕ ꯏꯔꯥꯡ ꯌꯥꯝꯅ ꯁꯥꯒꯠꯄ ꯄꯥꯝꯃꯤꯁꯦ? ꯀꯔꯤꯒꯤꯅꯣꯕ ꯅꯈꯣꯏꯅ? ꯖꯨꯕꯦꯁ ꯂꯨꯋꯥꯡꯗ ꯄꯞ ꯄꯞ ꯊꯨꯅ ꯅꯝꯕꯔ ꯄꯤꯔꯛꯑꯣ ꯍꯥꯏꯌꯣ ꯃꯥ꯫ ꯃꯥ ꯀꯔꯤ ꯂꯝꯗꯒꯤꯅꯣ, ꯀꯔꯤ ꯂꯝꯅꯣ ꯊꯤꯒꯠꯄ ꯌꯥꯏ ꯃꯥ꯫ ꯃꯊꯣꯡ ꯃꯔꯝ ꯈꯪꯗꯅ ꯃꯥꯅ ꯁꯣꯃꯥ ꯂꯥꯏꯁ꯭ꯔꯝꯗ ꯄꯟꯖꯜꯂꯤꯗꯣ ꯀꯩꯒꯤꯅꯣꯕ ꯃꯥꯅ? ꯑꯣꯜꯔꯦꯗꯤ ꯕꯂꯥꯁꯨ ꯃꯥꯒꯤ ꯀ꯭ꯂꯦꯔꯤꯐꯤꯀꯦꯁꯟ ꯄꯤꯈ꯭ꯔꯦ, ꯑꯃꯁꯨ ꯇꯨꯃꯤꯟꯅ ꯑꯗꯨꯝ ꯂꯩꯔꯦ꯫ ꯂꯣꯏꯅꯕ ꯋꯥꯐꯝꯁꯤꯗ ꯅꯣꯏꯅ ꯍꯦꯛꯇ ꯁꯥꯒꯠꯅꯗꯅ, ꯅꯣꯏꯅ ꯍꯦꯛꯇ ꯏꯔꯥꯡ ꯁꯥꯒꯠꯅꯩꯁꯦ ꯀꯩꯒꯤꯅꯣꯕ ꯅꯣꯏꯅ? ꯀꯔꯤꯒꯤꯅꯣꯕ ꯅꯣꯏꯅ ꯏꯔꯥꯡ ꯁꯥꯒꯠꯅꯩꯗꯣ ꯀꯩꯒꯤꯅꯣꯕ? ꯔꯤꯂꯤꯐ ꯀꯦꯝꯗ ꯂꯥꯏꯔꯕ, ꯂꯥꯏꯔꯕ, ꯂꯥꯏꯔꯕ ꯄꯠꯇꯠꯄ ꯁꯥꯄꯣꯟ ꯅꯈꯣꯏꯅ ꯂꯧꯅꯤꯡꯗ꯭ꯔꯦꯗꯅ, ꯂꯧꯔꯨꯅꯨ, ꯀꯩꯁꯨ ꯀꯥꯏꯗꯦ꯫ ꯃꯤꯁꯨ ꯍꯤꯡꯅꯕ ꯉꯝꯅꯕ ꯍꯣꯠꯅꯖꯔꯤꯕ ꯉꯥꯛꯇꯅꯦ꯫ ꯁꯤ ꯄꯨꯝꯅꯃꯛꯁꯦ ꯎꯔꯒ ꯁꯔꯀꯥꯔꯅꯁꯨ ꯄꯦꯜꯂꯣ꯫ ꯑꯩꯒꯤ ꯌꯨꯝꯗ ꯔꯤꯂꯤꯐ ꯀꯦꯝꯗ ꯂꯩꯕ ꯃꯌꯥꯝ ꯂꯩ, ꯑꯩ ꯉꯝꯗ꯭ꯔꯦ, ꯑꯩ ꯑꯉꯝꯕ ꯈꯤꯇꯪ ꯂꯨꯄꯥ 100 ꯍꯥꯞꯄꯒꯦꯅ ꯑꯩ ꯉꯁꯤ ꯐꯥꯎꯕ ꯑꯩꯅ ꯂꯝꯕꯤꯗꯅꯦ ꯅꯣꯡꯃꯇ ꯑꯩ ꯔꯤꯂꯤꯐ ꯀꯦꯝꯗꯒꯤꯅꯦ ꯑꯩ ꯄꯣꯠꯇꯤ ꯑꯩ ꯂꯧꯔꯛꯇꯦ, ꯇꯧꯕꯇꯕꯨ ꯑꯩ ꯄꯩꯁꯥ ꯄꯤ꯫ ꯑꯗꯨꯒꯅꯦ ꯍꯟꯖꯟ ꯍꯟꯖꯟ ꯑꯗꯨꯝ ꯂꯩꯔꯝꯃꯦ, ꯅꯈꯣꯏꯁꯨ ꯄꯤꯕ ꯉꯝꯗꯕꯅꯤꯅ ꯁꯥꯎꯔꯅꯨ, ꯑꯩ ꯎꯄꯥꯏ ꯂꯩꯇꯦꯀꯣ, ꯑꯩ ꯎꯄꯥꯏ ꯂꯩꯇꯦ, ꯑꯩ ꯁꯤꯒꯤ ꯍꯟꯒꯠ ꯍꯟꯗꯥ ꯆꯠꯄ ꯂꯝꯕꯤꯅꯤ, ꯅꯈꯣꯏꯁꯦ ꯃꯐꯝ ꯃꯐꯝ ꯈꯨꯗꯤꯡꯒꯤ ꯂꯩꯔꯝꯕꯅꯤꯅ ꯑꯩꯉꯣꯟꯗꯗꯤꯅꯦ ꯎꯄꯥꯏ ꯂꯩꯇ꯭ꯔꯦ, ꯋꯥꯔꯧꯕꯤꯕ ꯌꯥꯗꯦꯅ ꯍꯥꯏꯕ ꯀꯣꯡꯒꯥꯏ ꯑꯃꯅꯤ꯫ ꯅꯣꯏꯁꯨ ꯑꯗꯨꯃꯥꯏꯅ ꯍꯥꯏꯌꯣ꯫ ꯃꯤ ꯑꯃ ꯑꯣꯏꯗ ꯂꯥꯏꯔꯕ ꯄꯠ ꯇꯠꯄ ꯀꯅꯥꯅꯕꯨ ꯂꯩꯅꯤꯡꯗꯣꯏꯅꯣ? ꯍꯦꯟꯃꯜꯂꯕꯅꯤ, ꯂꯥꯛꯃꯜꯂꯕꯅꯤ꯫ ꯃꯤꯒꯤꯗꯤ ꯃꯌꯨꯝꯗꯣ ꯁꯤꯁꯤꯄꯨꯗꯅꯦ ꯀꯔꯣꯒꯤ ꯃꯌꯨꯝ ꯁꯥꯕ ꯃꯌꯥꯝꯗꯣ ꯎꯇꯤ ꯃꯄꯩꯅ ꯇꯨꯝꯃꯒꯅꯦ ꯆꯦꯜꯂꯛꯏꯅꯦ꯫ ꯗꯨꯀꯥꯟ ꯕꯤꯖꯤꯅꯦꯁ ꯇꯧꯕ, ꯕꯤꯖꯤꯅꯦꯁ ꯁꯅꯥ ꯀꯔꯕꯥꯔ ꯇꯧꯕ, ꯐꯣꯟ ꯗꯨꯀꯥꯟ ꯆꯥꯎꯅ ꯆꯥꯎꯅ ꯇꯧꯕ, ꯕꯤꯖꯤꯅꯦꯁ ꯇꯧꯗꯕ ꯐꯥꯎ ꯐꯥꯎꯕ ꯄꯩꯁꯥ ꯄꯥꯏꯕ ꯀꯌꯥ ꯍꯧꯖꯤꯛꯅꯦ ꯃꯌꯨꯝ ꯃꯀꯩ ꯂꯣꯏꯅꯃꯛ ꯎꯇꯤ ꯃꯄꯩ ꯇꯨꯝꯅꯒꯅꯦ ꯃꯈꯣꯏ ꯔꯤꯂꯤꯐ ꯀꯦꯝꯗ ꯂꯩꯔꯤꯕꯅꯦ꯫ ꯅꯪꯒꯤ ꯃꯊꯣꯗꯤ ꯅꯣꯏ ꯅꯨꯡꯉꯥꯏꯒꯗꯣꯏꯅꯦ, ꯍꯥ? ꯃꯈꯣꯏꯒꯤꯗꯃꯛꯇ ꯏꯕꯨꯡ ꯏꯄ꯭ꯋꯥ ꯃꯌꯥꯝ ꯊꯋꯥꯏ ꯇꯥꯈ꯭ꯔꯦ꯫ ꯍꯧꯖꯤꯛ ꯍꯧꯖꯤꯛ ꯏꯕꯨꯡ ꯏꯄ꯭ꯋꯥ ꯀꯌꯥꯝ ꯂꯩꯔꯤ? ꯖꯨꯕꯦꯁ ꯒꯋꯥꯡ, ꯅꯪ ꯀꯔꯝꯕ, ꯅꯪ ꯂꯥꯎ ꯊꯣꯛꯂꯛꯎ, ꯕꯪꯀꯔ ꯑꯃꯗ ꯆꯠꯂꯨꯁꯤ, ꯅꯪ ꯂꯦꯛꯑꯣ꯫ ꯃꯈꯣꯏ ꯔꯤꯂꯤꯐ ꯀꯦꯝꯗ ꯂꯥꯛꯏꯕꯗꯣ ꯀꯅꯥꯅ ꯂꯥꯛꯍꯜꯂꯛꯄꯅꯣꯕ? ꯀꯔꯤ ꯃꯔꯝꯒꯤꯗꯃꯛꯇ ꯂꯥꯛꯄꯅꯣꯕ ꯃꯈꯣꯏ? ꯑꯩ ꯑꯣꯏꯔꯁꯨ ꯑꯩꯒꯤ ꯏꯕꯨꯡꯁꯦ ꯂꯣꯏꯅ ꯇꯨꯝꯃꯦꯅ ꯈꯜꯂꯁꯤ, ꯑꯩ ꯀꯔꯤ, ꯑꯩꯒꯤ ꯄꯨꯟꯁꯤꯒꯤ ꯇꯨꯡꯂꯝꯆꯠ ꯈꯪꯗ꯭ꯔꯕꯅꯤ ꯃꯈꯣꯏ꯫ ꯐ꯭ꯌꯨꯆꯔ ꯀꯩꯝ ꯂꯩꯇ꯭ꯔꯕꯅꯤ꯫ ꯈꯪꯉꯕ? ꯁꯤꯒꯨꯝꯕꯁꯦ ꯁꯨꯝ ꯉꯥꯡꯍꯜꯂꯦꯕ ꯑꯩ꯫ ꯕꯂꯥꯁꯨ ꯃꯉꯥꯏꯔꯦ, ꯐꯨꯇꯦꯖꯇꯣ ꯊꯥꯗꯣꯛꯑꯣ꯫ ꯑꯗ ꯑꯃꯁꯨ ꯑꯗꯨꯝ ꯀ꯭ꯂꯦꯔꯤꯐꯤꯀꯦꯁꯟ ꯄꯤꯅꯔꯅꯤꯕ꯫ ꯁꯤ ꯅꯠꯇ꯭ꯔꯣ ꯄꯥꯝꯃꯤꯁꯦ? ꯂꯩꯅꯤꯡꯗꯅ ꯂꯩꯔꯤꯔꯕ ꯃꯣꯏ ꯔꯤꯂꯤꯐ ꯀꯦꯝꯗ? ꯁꯥꯄꯣꯟ ꯁꯔꯞꯇꯨ ꯅꯠꯇ꯭ꯔꯗꯤ ꯃꯣꯏ ꯀꯩ ꯇꯧꯗꯣꯔꯤꯒꯦꯕ? ꯊꯕꯛ ꯁꯨꯐꯝ ꯅꯣꯝꯐꯝ ꯈꯪꯗ꯭ꯔꯦ꯫ ꯄꯨꯝꯅꯃꯛ ꯐ꯭ꯌꯨꯆꯔ ꯂꯩꯇ꯭ꯔꯕꯅꯦꯕ ꯃꯈꯣꯏꯒꯤꯗꯤ꯫ ꯀꯅꯥꯒꯤꯗꯃꯛ, ꯀꯅꯥꯅ ꯂꯩꯍꯜꯂꯛꯄꯅꯣꯕ ꯃꯈꯣꯏ ꯔꯤꯂꯤꯐ ꯀꯦꯝꯁꯦ? ꯀꯔꯤꯒꯤꯗꯃꯛꯇ ꯔꯤꯂꯤꯐ ꯀꯦꯝ ꯍꯥꯏꯕ ꯃꯤꯡꯊꯣꯟꯁꯦ ꯐꯪꯉꯒ ꯃꯈꯣꯏ ꯂꯥꯟꯖꯦꯟꯅꯔꯤꯁꯦ ꯀꯔꯤꯒꯤꯗꯃꯛꯇꯅꯣꯕ? ꯄꯨꯝꯅꯃꯛ ꯏꯐꯨꯔꯨꯞ ꯏꯖꯥꯇꯤꯒꯤꯗꯃꯛꯇ, ꯏꯐꯨꯔꯨꯞ ꯏꯖꯥꯇꯤꯁꯦ ꯁꯣꯛꯂꯛꯄꯗꯒꯤꯗꯃꯛꯇ ꯉꯝꯈꯩꯁꯦ ꯀꯨꯀꯤ ꯍꯥꯏꯕ ꯀꯨꯀꯤꯗꯨꯅꯅꯦ ꯅꯣꯡꯃ ꯅꯣꯡꯃꯒꯤ ꯅꯣꯡꯃꯩ ꯈꯣꯞꯆꯜꯂꯛꯏꯅꯦ ꯍꯥꯏꯕꯁꯦ ꯑꯩꯈꯣꯏ ꯈꯪꯗꯦ ꯍꯥꯏꯕꯅꯦꯕ꯫ ꯑꯗꯨꯅ ꯇꯥꯛꯄꯗꯤ ꯅꯈꯣꯏ ꯅꯕꯨꯡ ꯅꯄ꯭ꯋꯥ ꯃꯌꯥꯝꯅ ꯑꯍꯤꯡ ꯇꯨꯝꯗꯅ ꯍꯧꯖꯤꯛ ꯁꯪꯉꯤ ꯕꯪꯀꯔꯗ ꯂꯩꯔꯤ, ꯅꯨꯡꯇꯤꯒꯤ ꯗ꯭ꯌꯨꯇꯤ ꯆꯠꯂꯤꯕꯅꯤ, ꯊꯣꯛꯏꯕꯅꯤ, ꯈꯪꯉꯕ? ꯑꯗꯨꯗꯤ ꯎꯔꯝꯃꯣꯏꯅꯦ ꯅꯣꯏ꯫ ꯎꯔꯝꯃꯣꯏ, ꯈꯪꯉꯝꯃꯣꯏ꯫ ꯁꯉꯥꯏꯊꯦꯟꯅꯦꯕ, ꯁꯉꯥꯏꯊꯦꯟꯁꯦ ꯅꯣꯡꯃꯩ ꯀꯥꯞꯅꯗ꯭ꯔꯒꯁꯨ ꯅꯨꯡꯇꯤꯒꯤ ꯕꯪꯀꯔ ꯆꯠꯇꯧꯔꯤ, ꯂꯩꯔꯤꯕꯅꯦ, ꯗ꯭ꯌꯨꯇꯤ ꯇꯥꯔꯤꯕꯅꯦ, ꯔꯣꯇꯦꯁꯟ ꯆꯠꯂꯤꯕꯅꯦ꯫ ꯈꯨꯝꯕꯣꯡ ꯀꯔꯤ ꯀꯔꯥ, ꯉꯥꯔꯦꯟꯕꯝ ꯀꯔꯤ ꯀꯔꯥ, ꯇꯥꯏꯔꯦꯟꯄꯣꯛꯄꯤ ꯀꯩꯀꯥ ꯂꯣꯏꯅꯃꯛ, ꯄꯨꯈꯝ ꯅꯨꯡꯐꯥꯎ, ꯏꯊꯝ ꯃꯣꯏꯔꯥꯡ ꯄꯣꯔꯦꯡ ꯀꯔꯤ ꯀꯔꯥ ꯂꯣꯏꯅꯃꯛ, ꯍꯥꯎꯒꯤ ꯆꯤꯡ ꯂꯣꯏꯅꯃꯛ ꯗ꯭ꯌꯨꯇꯤ ꯂꯣꯏꯅ ꯇꯥꯔꯤꯕ ꯉꯥꯛꯇꯅꯦ꯫ ꯆꯦꯟꯖꯝ ꯆꯤꯔꯥꯡ ꯀꯔꯤ ꯀꯔꯥ, ꯀꯧꯇꯨ ꯀꯗꯥꯡꯕ ꯂꯣꯏ ꯂꯩꯔꯤꯕ ꯉꯥꯛꯇꯅꯦ ꯍꯧꯖꯤꯛꯁꯦ, ꯈꯪꯉꯕ? ꯂꯥꯟ ꯂꯣꯏꯔꯕ ꯅꯣꯏ? ꯂꯥꯟ ꯂꯣꯏꯔꯕ꯭ꯔꯕ? ꯁꯤꯒꯨꯝꯕ ꯏꯖꯤ ꯃꯦꯇꯔꯗ ꯑꯩ ꯋꯥ ꯉꯥꯡꯅꯤꯡꯗꯦꯕ, ꯑꯩ ꯋꯥ ꯉꯥꯡꯗꯦꯕ꯫ ꯇꯧꯕꯇꯕꯨ ꯑꯩꯅ ꯉꯁꯤ ꯋꯥ ꯉꯥꯡꯉꯛꯏꯁꯦ, ꯑꯩꯅ ꯍꯥꯏꯁꯤꯅꯤ, ꯈꯨꯔꯛꯀꯤ ꯑꯩꯅ ꯂꯥꯏ ꯁꯥꯒꯅꯣ꯫ ꯕꯂꯥꯁꯨ ꯃꯉꯥꯏꯔꯦ, ꯁꯤꯒꯨꯝꯕꯒꯤ ꯃꯥꯗꯤ ꯐꯕ, ꯑꯗꯨꯁꯨ ꯕꯂꯥ ꯅꯪꯁꯨ ꯁꯦꯂꯦꯕ꯭ꯔꯤꯇꯤꯅꯦ꯫ ꯅꯪꯗꯤ ꯄꯨꯔꯥ ꯀ꯭ꯋꯤꯟ ꯑꯣꯐ ꯑꯩꯈꯣꯏ ꯀꯩ ꯍꯥꯏꯅꯤ, ꯃꯌꯥꯝ ꯑꯃ ꯅꯪ ꯏꯟꯁꯄꯥꯌꯔ ꯇꯧꯕꯅꯤꯅ, ꯁꯨꯃꯥꯏꯅ ꯈꯤꯇꯪ ꯍꯥꯏꯔꯛꯄꯗꯨꯗ ꯄꯦꯟꯗꯕꯒꯤ ꯃꯌꯥꯝ ꯑꯗꯣ ꯐꯔꯦ, ꯃꯌꯥꯝꯒꯤ ꯀ꯭ꯂꯦꯔꯤꯐꯤꯀꯦꯁꯟꯁꯦ ꯁꯨꯃꯥꯏꯅ ꯇꯧꯅꯕ ꯃꯇꯦꯡ ꯑꯃꯇꯪ ꯊꯥꯔꯒꯅꯦ ꯁꯨꯃꯥꯏꯅ ꯇꯧꯕꯅꯤ, ꯃꯌꯥꯝ ꯌꯦꯡꯕꯤꯌꯨ꯫ ꯇꯧꯕꯇꯕꯨ ꯑꯩ ꯃꯥꯅ ꯍꯥꯏꯔꯤꯗꯅ ꯑꯩ ꯏꯅꯦꯗꯗꯤ ꯁꯦꯡꯗꯣꯛ ꯁꯦꯡꯖꯤꯟꯗꯣ ꯄꯥꯝꯖꯗꯦꯅ ꯄꯨꯛꯆꯦꯜꯗꯣ ꯆꯥꯎꯊꯣꯛꯏꯕ ꯃꯥꯅ꯫ ꯑꯗꯣ ꯕꯂꯥꯁꯨ ꯚꯤꯗꯤꯑꯣ ꯃꯇꯤꯛꯇꯣ ꯅꯝꯃꯒ ꯁꯤꯒꯤ ꯀꯟꯗꯤꯁꯟꯁꯤꯅꯤ, ꯃꯃꯥꯏꯗꯣ ꯀ꯭ꯔꯣꯞ ꯇꯧꯕꯤꯔꯒ ꯂꯣꯏꯔꯦ꯫ ꯃꯃꯥꯏꯗꯣ ꯀ꯭ꯔꯣꯞ ꯇꯧꯕꯤꯔꯒ ꯊꯥꯒꯠꯄꯤꯔꯒ ꯀ꯭ꯂꯦꯔꯤꯐꯤꯀꯦꯁꯟ ꯄꯤꯔꯒ ꯃꯌꯥꯝ ꯋꯥꯔꯧꯕꯤꯒꯅꯨꯀꯣ ꯍꯥꯏꯅ ꯍꯥꯏꯔꯒ ꯂꯣꯏꯔꯦ꯫ ꯏꯅꯐ꯫ ꯑꯀꯟ ꯑꯔꯤꯡ ꯁꯤꯡꯅꯒꯗꯕ ꯅꯠꯇꯦ ꯍꯥꯏꯕꯅꯤꯗ ꯁꯤꯗ꯫ ꯏꯅꯦꯗꯨꯅ ꯍꯥꯏꯔꯤꯗꯣ ꯀꯔꯤ ꯄꯦꯟꯗꯕ ꯂꯩꯕꯒꯤꯅꯣ, ꯀꯔꯤ ꯇꯧꯕꯒꯤꯅꯣ? ꯃꯥꯁꯨ ꯄꯦꯟꯗꯕꯒꯤ ꯍꯥꯏꯔꯤꯅꯤ꯫ ꯃꯥꯁꯨ ꯄꯪꯍꯥꯏ ꯍꯥꯏꯖꯜꯂꯤꯕ꯭ꯔꯥ? ꯄꯪꯍꯥꯏ ꯍꯥꯏꯖꯜꯂꯤꯕ꯭ꯔꯥ? ꯃꯤꯅꯗꯤ ꯑꯗꯨꯝ ꯄꯪꯍꯥꯏꯗꯤ ꯍꯥꯏꯖꯜꯂꯣꯏ ꯍꯥꯏꯔꯦ, ꯄꯪꯍꯥꯏꯗꯤ ꯍꯥꯏꯖꯜꯂꯤꯕ꯭ꯔꯥꯅ ꯍꯥꯏꯕꯒꯤ ꯄꯪꯍꯥꯏꯗꯤ ꯍꯥꯏꯖꯜꯂꯣꯏ, ꯅꯨꯡꯁꯤ ꯁꯤꯠꯇꯅ ꯎꯅꯥ ꯂꯦꯡꯉꯣꯏꯅ ꯍꯥꯏꯔꯦ꯫ ꯑꯗꯨꯗꯤ ꯀ꯭ꯂꯦꯔꯤꯐꯤꯀꯦꯁꯟ ꯇꯛꯄꯤꯗꯣ ꯑꯩꯅ ꯕꯂꯥ ꯑꯣꯏꯔꯝꯃꯗꯤ ꯑꯩꯗꯤ ꯐꯨꯇꯦꯖ ꯊꯥꯗꯣꯛꯀꯅꯤꯕ꯫ ꯃꯔꯝꯗꯤ ꯕꯂꯥꯗ ꯌꯦꯡꯖꯕꯒꯤ ꯋꯥ ꯅꯠꯇꯦꯕ ꯁꯤꯁꯦ꯫ ꯃꯔꯝꯗꯤ ꯃꯥꯗꯤ ꯃꯌꯥꯝꯒꯤ ꯏꯟꯁꯄꯥꯌꯔ ꯇꯧꯏꯅꯦꯕ꯫ ꯑꯩꯅ ꯋꯥ 10000 ꯉꯥꯡꯉꯒ ꯕꯂꯥꯅ ꯋꯥ ꯑꯃ ꯁ꯭ꯇꯦꯇꯁ ꯑꯃ ꯊꯥꯒꯠꯂꯛꯄꯗ ꯕꯂꯥꯅ ꯊꯥꯒꯠꯂꯤꯕꯗꯨꯅ ꯃꯤꯅ ꯍꯦꯟꯅ ꯏꯟꯁꯄꯥꯌꯔ ꯑꯣꯏꯌꯦꯕ꯫ ꯁꯤꯗꯤ ꯃꯥꯏ ꯃꯥꯏꯒꯤ ꯃꯒꯨꯟꯅꯦꯕ, ꯃꯥꯏ ꯃꯥꯏꯒꯤ ꯂꯦꯚꯦꯜꯅꯦꯕ꯫ ꯕꯂꯥꯒꯤ ꯂꯦꯚꯦꯜꯗꯣ ꯑꯩꯅ ꯂꯥꯝꯕ ꯀꯩꯁꯨ ꯐꯪꯉꯣꯏꯕ, ꯁꯣꯃꯥꯒꯤ ꯂꯦꯚꯦꯜꯗꯣ ꯑꯩꯅ ꯀꯩꯁꯨ ꯂꯥꯝꯕ ꯐꯪꯉꯣꯏ, ꯏꯇꯤ ꯑꯣꯏꯗꯦꯕ꯫ ꯑꯗꯣ ꯃꯔꯥꯜ ꯂꯩꯖꯗ꯭ꯔꯕ ꯑꯃꯨꯛ ꯁꯣꯃꯥꯗꯣ ꯑꯃꯨꯛ ꯀꯩꯗꯧꯕ? ꯆꯤꯡꯊꯣꯛꯑꯒ ꯖꯨꯕꯦꯁ ꯂꯨꯋꯥꯡꯗꯣ, ꯃꯌꯥꯝ ꯖꯨꯕꯦꯁ ꯂꯨꯋꯥꯡꯗꯣ ꯑꯝꯇ ꯆꯤꯡꯈꯠꯄꯤꯌꯣ꯫ ꯑꯗꯨ ꯅꯍꯥꯟ ꯑꯝꯇꯪ, ꯃꯥ ꯅꯍꯥꯟ ꯑꯝꯇꯪ ꯁꯦꯡꯗꯣꯛꯍꯟꯕꯤꯔꯛꯑꯣꯕ꯫ ꯃꯗꯨꯅꯦꯕ ꯃꯥ ꯈ꯭ꯋꯥꯏꯗꯒꯤ ꯀꯅꯥ ꯑꯣꯏꯔꯝꯅꯤ ꯑꯇꯣꯞꯄ ꯐꯨꯔꯨꯞ ꯑꯣꯏꯔꯝꯃꯗꯤ? ꯁꯨꯝ ꯅꯩꯅꯕꯒꯤ ꯋꯥꯅꯦꯕ꯫ ꯇꯣꯛꯄꯤꯌꯣꯕ, ꯁꯤꯒꯤ ꯃꯇꯥꯡꯗ ꯀꯃꯦꯟ ꯅꯩꯅꯗꯅ ꯈꯣꯠꯇꯅ ꯇꯣꯛꯄꯤꯌꯣꯕ꯫ ꯂꯤꯂꯤ ꯀꯦꯝꯗ ꯂꯩꯔꯤꯕ ꯃꯌꯥꯝꯁꯤꯒꯤꯗꯃꯛꯇꯗꯤ ꯅꯕꯨꯡ ꯅꯄ꯭ꯋꯥ ꯃꯌꯥꯝꯅ ꯊꯋꯥꯏ ꯈꯨꯄꯥꯛꯇ ꯍꯥꯞꯈ꯭ꯔꯦ꯫ ꯃꯌꯨꯝ ꯍꯟꯖꯟꯅꯅꯕ ꯍꯣꯠꯅꯕꯗ, ꯇ꯭ꯔꯣꯕꯨꯡ ꯆꯪꯅꯕ ꯍꯣꯠꯅꯕꯗ, ꯁꯤꯁꯤꯄꯨ ꯆꯪꯅꯕ ꯍꯣꯠꯅꯕ, ꯃꯐꯝ ꯃꯐꯝ ꯈꯨꯗꯤꯡꯃꯛꯇ ꯆꯪꯅꯕ ꯍꯣꯠꯅꯕꯒꯤꯗ ꯅꯪꯒꯤ ꯅꯕꯨꯡ ꯅꯄ꯭ꯋꯥ ꯑꯔꯥꯝꯕꯥꯏ ꯇꯦꯡꯒꯣꯜ ꯑꯃꯗꯤ ꯃꯤꯇꯩ ꯏꯆꯤꯟ ꯏꯅꯥꯎꯁꯤꯅ ꯊꯋꯥꯏ ꯈꯨꯄꯥꯛꯇ ꯀꯌꯥ ꯆꯪꯅ ꯁꯒ ꯀꯥꯈ꯭ꯔꯦ꯫ ꯍꯧꯖꯤꯛꯁꯨ ꯕꯪꯀꯔꯗ ꯇꯨꯝꯗꯅ ꯂꯩꯔꯤ ꯁꯪꯉꯤ꯫ ꯀꯅꯥꯒꯤꯗꯃꯛꯇꯅꯣ? ꯂꯤꯂꯤ ꯀꯦꯝꯗ ꯂꯩꯔꯤꯕ ꯏꯕꯨꯡ ꯏꯄ꯭ꯋꯥ ꯏꯃꯥ ꯏꯕꯦꯟ ꯃꯌꯥꯝꯁꯦ ꯃꯥꯒꯤ ꯃꯥꯒꯤ ꯃꯌꯨꯝꯗ ꯍꯟꯖꯅꯕꯒꯤꯗꯃꯛꯇ ꯂꯥꯡ ꯊꯦꯡꯅꯔꯤꯕ ꯅꯠꯇ꯭ꯔꯣ, ꯍꯥ? ꯑꯗꯨꯒ ꯅꯣꯏꯅ ꯁꯤꯗ ꯄꯦꯄꯥ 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 ꯉꯥꯡꯅꯗꯅ꯫ ꯄꯦꯄꯥ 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 ꯉꯥꯡꯅꯗꯅ ꯀꯔꯤ ꯑꯣꯏꯅ? ꯁꯣꯝ ꯅꯥꯀꯟꯗ ꯉꯁꯤ ꯈꯣꯏꯗꯧ ꯁꯥꯎꯔꯤ꯫ CDO ꯆꯩꯒꯦ ꯇꯧꯕꯅꯤ ꯉꯁꯤꯁꯦ, ꯈꯪꯕ꯭ꯔꯥ? CDO commando ꯆꯩꯒꯦ ꯇꯧꯕꯅꯤ, ꯑꯄꯤꯜ ꯇꯧꯒꯦ ꯇꯧꯕꯅꯤ ꯉꯁꯤꯁꯦ ꯑꯩꯁꯦ꯫ ꯕꯂꯥꯁꯨ ꯃꯉꯥꯏꯔꯦ, ꯑꯩꯅ ꯕꯂꯥ ꯑꯃꯅꯤ ꯊꯥꯗꯣꯛꯑꯅꯦꯕ ꯐꯨꯇꯦꯖꯇꯣ꯫ ꯐꯨꯇꯦꯖ ꯑꯗꯨ ꯆꯠꯂꯨꯔꯣ, ꯕꯂꯥꯒꯤ ꯃꯌꯨꯝ ꯆꯠꯂꯨꯔꯣ, ꯐꯨꯇꯦꯖꯇꯣ ꯌꯦꯡꯉꯨꯔꯣ꯫ ꯃꯥꯒꯤꯅ ꯃꯈꯨꯠꯅ ꯁꯨꯃꯥꯏꯅ, ꯅꯨꯄꯤꯗꯨꯅ ꯍꯥꯏꯗꯣ ꯑꯗꯨꯃꯥꯏꯅ ꯑꯩ ꯁꯨꯃꯥꯏꯅ ꯃꯈꯨꯠꯇꯪ ꯈꯜꯂꯛꯄꯒꯤ ꯅꯨꯡꯉꯥꯏꯇꯦ ꯍꯥꯏꯕꯗꯨꯅꯦꯕ꯫ ꯃꯈꯨꯠꯇꯣ ꯈꯜꯂꯤ ꯈꯜꯂꯤꯗꯣ ꯀꯦꯃꯦꯔꯥꯗꯣ ꯎꯔꯣ, ꯌꯦꯡꯉꯨꯔꯣ꯫ ꯀꯔꯤꯒꯨꯝꯕ ꯀꯦꯃꯦꯔꯥꯗ ꯌꯥꯎꯔꯝꯗ꯭ꯔꯒꯗꯤ ꯀꯔꯝꯕ ꯁꯤꯟꯗ ꯎꯔꯤꯕꯅꯣ ꯍꯥꯏꯕꯗꯣ ꯌꯦꯡꯅꯧꯔꯣ, ꯊꯤꯒꯠꯂꯨꯔꯣ, ꯊꯤꯖꯤꯟ ꯊꯤꯖꯤꯟꯅ꯫ ꯃꯥꯅ ꯃꯥꯅ ꯇꯧꯕ, ꯃꯥꯅ ꯃꯥꯅ ꯐꯪꯖꯕ ꯉꯥꯛꯇꯅꯦ ꯍꯧꯖꯤꯛꯀꯥꯟꯗꯤ꯫ ꯁꯤꯗ ꯑꯃꯨꯛ ꯁꯣꯃꯥ ꯂꯥꯏꯁ꯭ꯔꯝꯗꯣ ꯑꯃꯨꯛ ꯀꯣꯠꯊꯣꯛꯇꯅ ꯉꯥꯡꯅꯔꯦ꯫ ꯑꯗꯨꯗꯤ ꯑꯃꯨꯛ ꯁꯣꯝ ꯅꯥꯀꯟꯗ ꯂꯤꯂꯤ ꯀꯦꯝꯗ ꯍꯦꯛꯇ ꯄꯛꯁꯟꯗꯅ, ꯑꯀꯪꯅꯅ ꯍꯧꯖꯤꯛꯀꯤ ꯅꯨꯄꯤꯗꯣ ꯀꯔꯝꯕ ꯂꯤꯂꯤ ꯀꯦꯝꯗꯒꯤꯅꯣ? ꯆꯠꯂꯒ ꯋꯥꯔꯤ ꯁꯥꯟꯅꯧꯁꯣ꯫ ꯀꯩ ꯀꯥꯟꯅꯗꯕꯗ? ꯕꯂꯥꯁꯨ ꯃꯉꯥꯏꯔꯦ, ꯐꯨꯇꯦꯖ ꯊꯥꯗꯣꯛꯀꯗꯕꯅꯤ꯫ ꯃꯌꯥꯝ ꯐꯨꯇꯦꯖꯁꯨ ꯁꯤꯗ ꯂꯩꯖꯔꯦ꯫ ꯃꯌꯥꯝ ꯂꯥꯟꯅ ꯂꯧꯕꯤꯒꯅꯨꯀꯣ꯫ ꯑꯩ ꯏꯅꯦꯗꯗꯤ ꯀꯩꯝꯇ ꯋꯥꯔꯧꯕ ꯁꯥꯎꯖꯕ ꯂꯩꯖꯗꯦ꯫ ꯑꯩ ꯁꯦꯡꯗꯣꯛꯄꯒꯤ ꯈꯣꯠꯄꯒꯤ ꯀꯩꯝꯇ ꯍꯥꯏꯖꯔꯣꯏ꯫ ꯇꯧꯕꯇꯕꯨ ꯃꯌꯥꯝꯅ ꯁꯨꯃꯥꯏꯅ ꯂꯥꯟꯅ ꯇꯧꯕꯁꯦ ꯇꯧꯕꯤꯒꯅꯨ꯫ ꯐꯨꯇꯦꯖꯇ ꯂꯩꯔꯦ꯫ ꯍꯦꯛ ꯍꯧꯕꯗꯤ ꯐꯨꯇꯦꯖ ꯊꯥꯗꯣꯔꯛꯑꯣ꯫ ꯍꯦꯛ ꯍꯧꯕꯗꯤ ꯃꯣꯏꯅ ꯂꯥꯏꯕ ꯋꯥ ꯀꯪꯉꯤꯕ ꯑꯗꯣꯝꯅ ꯉꯥꯡꯉꯤꯕ ꯈꯣꯠꯂꯤꯕ ꯊꯥꯗꯣꯔꯛꯑꯣ꯫ ꯂꯣꯏꯔꯦ ꯑꯗꯨꯗꯤ ꯑꯩꯅ꯫ ꯑꯆꯨꯝꯕ ꯑꯃ ꯍꯥꯏꯕ ꯃꯇꯝꯗ, ꯑꯆꯨꯝꯕ ꯑꯃ ꯊꯥꯗꯣꯛꯄ ꯃꯇꯝꯗ ꯀꯔꯤꯒꯤ ꯀꯤꯗꯣꯏꯅꯣ? ꯑꯗꯨꯒ ꯅꯣꯏꯅ ꯁꯤꯗ ꯈꯠꯅꯗꯅ ꯈꯣꯠꯅꯗꯅ ꯇꯧꯔꯤ꯫ ꯑꯗꯨꯒ ꯂꯤꯂꯤ ꯀꯦꯝꯗꯁꯦ ꯆꯪꯁꯤꯟꯅꯕꯅꯦ, ꯈꯪꯉꯕ? ꯂꯤꯂꯤ ꯀꯦꯝꯗ ꯂꯩꯕ ꯃꯤ ꯃꯌꯥꯝꯁꯦ ꯆꯪꯅꯕꯒꯤꯗꯃꯛꯇ ꯅꯪꯒꯤ ꯅꯕꯨꯡ ꯅꯄꯥꯎꯀꯦ ꯆꯪꯅ ꯁꯒ ꯀꯥꯒꯕꯅꯦ, ꯊꯋꯥꯏ ꯈꯨꯕꯥꯛ ꯍꯥꯞꯈ꯭ꯔꯕꯅꯦ꯫ ꯃꯈꯣꯏꯒꯤ ꯃꯃꯥ ꯃꯄꯥ ꯉꯁꯤꯒꯤ ꯃꯄꯤ ꯀꯪꯗ꯭ꯔꯤꯕꯅꯦ ꯍꯥꯏꯕꯁꯦ ꯅꯈꯣꯏ ꯈꯪꯉꯣ꯫ ꯈꯪꯉꯕ? ꯃꯁꯤꯗ ꯑꯩꯅꯁꯨ ꯆꯩꯔꯤꯗꯨꯅꯤ, ꯂꯤꯂꯤ ꯀꯦꯝ ꯈꯨꯗꯤꯡ ꯆꯩ꯫ ꯀꯔꯤꯒꯤꯅꯣ? ꯑꯩꯈꯣꯏꯅ ꯉꯁꯤ ꯅꯪꯒꯤ ꯅꯕꯨꯡ ꯅꯄꯥꯎ ꯍꯣꯏ ꯅꯣꯏꯊꯣꯛꯂꯣ꯫ ꯅꯈꯣꯏꯒꯤ ꯐꯤꯔꯦꯞꯇꯤ ꯅꯣꯏ ꯅꯁꯥꯅ ꯂꯦꯞꯆꯒꯗꯕꯅꯦ꯫ ꯂꯤꯂꯤ ꯀꯦꯝꯗ ꯂꯩꯕ ꯃꯌꯥꯝ, ꯅꯈꯣꯏꯒꯤ ꯐꯤꯔꯦꯞꯇꯤ ꯅꯁꯥꯅ ꯂꯦꯞꯆꯒꯗꯕꯅꯦ꯫ ꯅꯈꯣꯏꯒꯤ ꯅꯔꯝꯗꯝ ꯅꯁꯥꯅ ꯀꯟꯒꯗꯕꯅꯦ꯫ ꯅꯈꯣꯏꯒꯤ ꯌꯨꯝꯐꯝ ꯅꯁꯥꯅ ꯉꯥꯛꯀꯗꯕꯅꯦ꯫ ꯊꯋꯥꯏ ꯇꯥꯅ ꯍꯣꯠꯅꯒꯗꯕꯅꯦꯅ ꯑꯩꯅ ꯂꯥꯎꯔꯤꯕ꯫ ꯁꯤꯗ ꯄꯦꯄꯥ, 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 ꯄꯦꯄꯥ ꯉꯥꯡꯅꯗꯅ, ꯉꯥꯡꯅꯗꯅ꯫ ꯑꯗꯨꯅꯤ ꯍꯦꯟꯊꯣꯏ ꯌꯨꯝꯅꯥꯝ ꯇꯟꯗ꯭ꯔꯥ ꯍꯥꯏꯕꯅꯤꯗ꯫ ꯄ꯭ꯂꯤꯖ, ꯑꯩ ꯑꯄꯤꯜꯅꯤ, ꯑꯃꯨꯛ ꯍꯟꯅ ꯇꯧꯒꯅꯨ, ꯃꯁꯤ ꯑꯃꯨꯛ ꯍꯟꯅ ꯇꯧꯕꯤꯒꯅꯨ꯫ ꯂꯤꯂꯤ ꯀꯦꯝꯗ ꯂꯩꯔꯕ, ꯑꯗꯨ ꯇꯧꯕ ꯂꯥꯏꯔꯕ, ꯃꯈꯣꯏꯅ ꯑꯗꯨ ꯇꯧꯕ, ꯑꯗꯥ ꯇꯧꯕ ꯇꯧꯒꯅꯨ꯫ ꯖꯨꯕꯦꯁ ꯂꯨꯋꯥꯡꯗꯣ ꯌꯥꯝꯅ ꯊꯤꯅ ꯂꯥꯜꯂꯦ꯫ ꯃꯗꯨ ꯃꯥ ꯌꯥꯝ ꯂꯥꯜꯂꯦ, ꯖꯨꯕꯦꯁ ꯂꯨꯋꯥꯡꯗꯣ꯫ ꯅꯇꯤꯛ ꯅꯇꯧꯅ ꯂꯩꯇꯦ, ꯅꯆꯦꯒꯤ ꯅꯃꯥꯡꯗ ꯂꯦꯞꯄꯒ ꯅꯪ ꯋꯥ ꯉꯥꯡꯉꯨ ꯂꯥꯎ ꯀꯣ꯫ ꯑꯗꯨꯃꯥꯏꯅ ꯍꯥꯏꯒꯅꯣꯕ꯫ ꯅꯪꯒꯤ ꯌꯨꯝꯁꯦ ꯃꯩ ꯂꯣꯏꯅꯃꯛ ꯆꯥꯛꯈ꯭ꯔꯗꯤ ꯅꯪ ꯀꯔꯤ ꯐꯤꯕꯝ ꯑꯣꯏꯅꯤꯖꯥꯠꯅ ꯈꯜꯂꯣꯕ꯫ ꯃꯈꯣꯏꯅ, ꯑꯩ ꯋꯥ ꯍꯥꯏꯒꯦ ꯅꯈꯣꯏꯗ, ꯏꯊꯝ ꯃꯣꯏꯔꯥꯡ ꯄꯨꯔꯦꯟ ꯍꯥꯏꯕꯁꯦ ꯑꯩꯈꯣꯏꯒꯤ ꯃꯩꯇꯩꯅꯅꯦ ꯇꯥꯕꯤꯔꯝꯕꯒꯤꯗꯃꯛꯇꯅꯦ ꯑꯩꯈꯣꯏ ꯉꯁꯤ ꯏꯊꯝ ꯃꯣꯏꯔꯥꯡ ꯄꯨꯔꯦꯟꯗꯅꯦ ꯃꯩꯇꯩꯅ ꯇꯥꯔꯝꯕ ꯃꯐꯝꯁꯦ ꯑꯩꯈꯣꯏꯅ ꯆꯪꯕ ꯉꯝꯖꯔꯤꯅꯦꯕ꯫ ꯀꯔꯤꯒꯨꯝꯕ ꯏꯊꯝ ꯃꯣꯏꯔꯥꯡ ꯄꯨꯔꯦꯟ ꯍꯥꯏꯔꯤꯕ ꯈꯨꯟ ꯑꯁꯤ ꯀꯨꯀꯤꯅ ꯉꯥꯛꯇ ꯇꯥꯔꯝꯃꯣ, ꯑꯩꯈꯣꯏ ꯀꯨꯀꯤ ꯑꯗꯨꯝ ꯑꯣꯏꯈꯤꯗꯣꯏ ꯅꯠꯇ꯭ꯔꯣ? ꯌꯥꯅꯤꯡꯉꯤ ꯌꯥꯅꯤꯡꯗꯦ? ꯑꯩ ꯌꯥꯝ ꯍꯔꯥꯎꯋꯦ꯫ ꯁꯤꯁꯤꯕꯨꯗ ꯑꯩꯈꯣꯏ ꯃꯩꯇꯩ ꯇꯥꯕꯤꯔꯝꯃꯤꯕ, ꯖꯤꯔꯤꯗ ꯖꯤꯔꯤꯀꯣ, ꯖꯤꯔꯤ ꯑꯗ ꯃꯣꯠꯕꯨꯡ, ꯂꯩꯉꯥꯡꯄꯣꯛꯄꯤ, ꯀꯧꯇ꯭ꯔꯨ ꯀꯗꯥꯡꯕꯟ ꯆꯤꯡ ꯃꯇꯣꯟ ꯃꯇꯣꯟꯗꯨꯗ ꯑꯩꯈꯣꯏꯒꯤ ꯃꯩꯇꯩ ꯇꯥꯕꯤꯔꯝꯃꯤꯁꯦ ꯑꯩꯈꯣꯏ ꯂꯥꯏꯕꯛ ꯐꯠꯇ꯭ꯔꯣ? ꯏꯊꯝ ꯃꯣꯏꯔꯥꯡ ꯄꯨꯔꯦꯟꯒꯤ ꯑꯝꯇꯪ ꯃꯐꯝꯗ ꯆꯠꯄꯤꯌꯣ꯫ ꯆꯤꯡꯂꯣꯟ ꯀꯌꯥ, ꯅꯥꯒꯥꯒꯤ ꯆꯤꯡ ꯀꯌꯥ, ꯀꯨꯀꯤꯒꯤ ꯆꯤꯡ ꯀꯌꯥ ꯐꯥꯎꯔꯒ ꯆꯠꯂꯤꯅꯣ? ꯕꯖꯥꯔ ꯑꯃ ꯌꯧꯅꯕ ꯍꯣꯠꯅꯕꯗ ꯀꯤꯂꯣꯃꯤꯇꯔ ꯀꯌꯥꯅꯣ ꯃꯈꯣꯏꯅ ꯂꯥꯛꯏꯕꯁꯦ? ꯅꯣꯡꯄꯣꯛ ꯀꯩꯊꯦꯜ ꯃꯥꯟꯕꯤꯒꯤ ꯆꯠꯄ ꯃꯇꯝꯗ ꯐꯥꯔꯃꯥꯁꯤ ꯃꯇꯤꯛ ꯆꯥꯅ ꯂꯩꯕ ꯅꯠꯇꯦ, ꯁ꯭ꯀꯨꯜ ꯃꯇꯤꯛ ꯆꯥꯅ ꯂꯩꯕ ꯅꯠꯇꯦ, ꯑꯦꯕ꯭ꯔꯤ ꯗꯤꯕꯂꯞꯃꯦꯟ ꯑꯃꯠꯇ ꯃꯇꯤꯛ ꯆꯥꯅ ꯂꯩꯕ ꯅꯠꯇꯤꯌꯦ꯫ ꯆꯤꯡꯌꯥꯗ, ꯆꯤꯡꯈꯣꯡꯗ ꯇꯥꯔꯝꯃꯤꯕ ꯃꯩꯇꯩꯁꯦ, ꯃꯁꯤꯒꯤꯗꯃꯛꯇ ꯑꯩꯈꯣꯏ ꯑꯦꯄ꯭ꯔꯤꯁꯤꯌꯦꯠ ꯇꯧꯁꯦ꯫ ꯑꯩꯈꯣꯏ ꯅꯈꯣꯏꯅꯗꯤ ꯂꯩꯕ ꯅꯨꯡꯉꯥꯏꯇꯦ, ꯆꯥꯅꯤꯡ ꯆꯥꯅꯤꯡꯕ ꯆꯥꯕ ꯐꯪꯗꯦ, ꯆꯠꯅꯤꯡꯕ ꯃꯥꯏꯀꯩ ꯆꯠꯄ ꯐꯪꯗꯦ, ꯏꯝꯐꯥꯜ ꯑꯦꯔꯤꯌꯥꯗ ꯑꯩꯈꯣꯏꯅ ꯀꯤꯛ ꯀꯤꯛ ꯏꯟꯅꯔꯤ꯫ ꯃꯈꯣꯏ ꯈꯨꯟꯖꯥ ꯃꯌꯥꯝꯗꯨꯅ, ꯂꯩꯇ ꯂꯥꯏꯔꯕꯅ ꯄꯤꯛ ꯊꯜꯂꯕ ꯈꯨꯟꯖꯥ ꯃꯌꯥꯝꯗꯨꯅ ꯈꯨꯟꯗꯥꯕꯤꯔꯝꯕꯒꯤ ꯅꯠꯇ꯭ꯔꯣ ꯉꯁꯤ ꯑꯩꯈꯣꯏ ꯏꯕꯨꯡ ꯏꯄ꯭ꯋꯥ ꯆꯪꯖꯕ ꯉꯝꯃꯤꯕ ꯑꯩꯈꯣꯏꯒꯤ ꯌꯨꯝꯐꯝꯅꯤ, ꯃꯁꯤ ꯑꯩꯈꯣꯏꯒꯤ ꯖꯒꯥꯅꯦꯅ ꯑꯩꯈꯣꯏꯅ ꯂꯥꯎꯕ ꯉꯝꯖꯔꯤꯕꯁꯦ ꯃꯈꯣꯏꯅ ꯈꯨꯟꯗꯥꯕꯤꯔꯝꯕꯒꯤ ꯅꯠꯇ꯭ꯔꯣ? ꯈꯨꯝꯃꯣ ꯅꯣꯏꯁꯨ ꯑꯩꯅ ꯉꯥꯡꯉꯤꯁꯦ꯫ ꯏꯊꯝ ꯃꯣꯏꯔꯥꯡ ꯄꯨꯔꯦꯟ ꯍꯥꯏꯔꯤꯕ ꯃꯐꯝ ꯑꯗꯣ ꯄꯨꯔꯥ ꯆꯤꯡ ꯀꯌꯥꯅꯣ? ꯁꯣꯝ ꯅꯥꯀꯟꯒꯤ ꯆꯠꯂꯒꯁꯨ ꯆꯤꯡ ꯅꯥꯒꯥꯒꯤ ꯈꯨꯟ ꯀꯌꯥ ꯐꯥꯎꯗꯣꯏꯅꯤ, ꯀꯨꯀꯤꯒꯤ ꯈꯨꯟ ꯀꯌꯥ ꯐꯥꯎꯔ ꯆꯠꯂꯤꯅꯤ꯫ ꯌꯥꯏꯔꯤꯄꯣꯛꯇꯒꯤ ꯆꯠꯂꯁꯨ ꯀꯨꯀꯤꯒꯤ ꯈꯨꯟ ꯀꯌꯥꯅꯣ ꯑꯩꯈꯣꯏꯅ ꯐꯥꯎꯔ ꯆꯠꯂꯤꯗꯣ? ꯖꯤꯔꯤꯗ ꯍꯥꯏꯔꯣ, ꯃꯣꯠꯕꯨꯡ꯫ ꯃꯣꯠꯕꯨꯡ ꯀꯌꯥ ꯀꯨꯀꯤꯒꯤ ꯈꯨꯟ ꯀꯌꯥ ꯐꯥꯎꯔ ꯆꯠꯂꯤꯗꯣ? ꯃꯗꯨꯗ ꯈꯨꯟꯗꯥꯕꯤꯔꯝꯃꯤꯕ ꯏꯕꯨꯡ ꯏꯄ꯭ꯋꯥ ꯃꯩꯇꯩ ꯍꯥꯏꯕ ꯐꯨꯔꯨꯞ, ꯃꯩꯇꯩ ꯐꯨꯔꯨꯞꯇꯣ ꯂꯩꯔꯝꯕꯒꯤꯗꯃꯛꯇ ꯉꯁꯤ ꯑꯩꯈꯣꯏꯅ ꯆꯪꯖꯕ ꯉꯝꯃꯤꯕꯅꯦ꯫ ꯁꯅꯥꯁꯥꯕꯤ ꯋꯥꯟ ꯇꯥꯕꯤ ꯍꯥꯏꯔꯤꯕ ꯂꯝ ꯑꯁꯤꯗ ꯃꯩꯇꯩ ꯇꯥꯔꯝꯕꯒꯤ ꯅꯠꯇ꯭ꯔꯣ ꯑꯩꯈꯣꯏꯅ ꯉꯁꯤ ꯉꯥꯛꯄ ꯉꯝꯖꯔꯤꯁꯦ? ꯀꯔꯤꯒꯨꯝꯕ ꯃꯩꯇꯩ ꯑꯃꯠꯇ ꯇꯥꯔꯝꯃꯅꯣꯕ, ꯑꯩꯈꯣꯏ ꯉꯝꯒꯗ꯭ꯔꯥ ꯍꯥꯏꯕꯅꯤꯗ꯫ ꯑꯗꯨꯝ ꯑꯣꯏꯈ꯭ꯔꯅꯤꯕ꯫ ꯍꯦꯛꯇ ꯅꯣꯏꯅ ꯂꯥꯏꯔꯕ, ꯂꯥꯏꯔꯕ, ꯔꯤꯂꯤꯐ ꯀꯦꯝꯗ ꯂꯩꯕ ꯂꯥꯏꯔꯕ, ꯔꯤꯂꯤꯐ ꯀꯦꯝ, ꯂꯥꯏꯔꯕꯕꯨ ꯑꯩ ꯌꯥꯝ ꯁꯥꯎꯅꯤꯡꯉꯦ, ꯍꯔꯣꯏꯌꯦꯕ ꯑꯗꯨꯒꯤ ꯋꯥꯍꯩ ꯃꯌꯥꯝꯗꯣ꯫ ꯕꯂꯥꯗꯨꯒ ꯏꯅꯦꯗꯨꯒ ꯇꯣꯉꯥꯟꯅ ꯑꯗꯨꯝ ꯃꯣꯏꯕꯥꯅꯤ ꯉꯥꯡꯅꯖꯕꯅꯤ, ꯀ꯭ꯂꯦꯔꯤꯐꯤꯀꯦꯁꯟ ꯄꯤꯅꯈ꯭ꯔꯦ, ꯂꯣꯏꯔꯦ ꯁꯤꯗ ꯕꯁ꯫ ꯅꯣꯏꯅ ꯕꯂꯥꯗ ꯅꯨꯡꯉꯥꯏꯇꯕ ꯃꯥꯒꯤ ꯏꯒꯣ ꯈꯪꯕ ꯂꯩꯕ, ꯑꯈꯪꯕ ꯀꯥꯡꯕꯨꯅ ꯁꯥꯎꯖꯔꯣ ꯇꯨꯃꯤꯟꯅ, ꯃꯥꯕꯨ ꯅꯨꯡꯁꯤꯕ ꯐꯦꯟ ꯀꯥꯡꯕꯨꯅ ꯃꯥꯕꯨ ꯁꯞꯄꯣꯔꯠ ꯇꯧꯔꯣ, ꯂꯣꯏꯔꯦ ꯁꯤꯗ ꯋꯥ꯫ ꯀꯔꯤ ꯑꯣꯏꯗꯅ ꯃꯁꯤꯗ ꯅꯣꯏꯅ ꯁꯪꯗꯥꯏꯅꯗꯅ ꯇꯧꯅꯔꯤꯕꯅꯣꯕ? ꯁꯅꯥꯁꯥꯕꯤ ꯍꯥꯏꯔꯤꯕ ꯈꯨꯟꯗꯣ ꯀꯔꯤ ꯐꯤꯕꯝꯗ ꯂꯩꯍꯧꯒꯦꯗꯣ ꯌꯦꯡꯕꯤꯌꯣ꯫ ꯁꯅꯥꯁꯥꯕꯤꯗꯨꯗꯒꯤ 1 ꯀꯤꯂꯣꯃꯤꯇꯔ ꯆꯠꯂꯒ ꯋꯥꯟ ꯇꯥꯕꯤ ꯍꯥꯏꯕꯁꯦ ꯃꯩꯇꯩ ꯈꯨꯟꯅꯤ, ꯀꯨꯀꯤꯅ ꯂꯧꯁꯜꯂꯕꯅꯦ꯫ ꯂꯩꯃꯔꯥꯝꯒꯤ ꯃꯊꯛꯇ ꯆꯤꯡꯉꯤꯕ ꯋꯥꯔꯣꯛ ꯆꯤꯡ ꯍꯥꯏꯅ ꯂꯩꯔꯤꯕꯗꯣ ꯀꯨꯀꯤꯅ ꯂꯧꯁꯤꯜꯂꯒ ꯂꯩꯔꯤꯕꯅꯤ ꯍꯧꯖꯤꯛ ꯍꯧꯖꯤꯛꯁꯦ꯫ ꯀꯨꯀꯤꯅ ꯍꯧꯖꯤꯛ ꯍꯧꯖꯤꯛ ꯂꯧꯁꯤꯜꯂꯒ ꯂꯩꯔꯤꯕꯅꯤ ꯍꯧꯖꯤꯛꯁꯦ, ꯅꯈꯣꯏ ꯈꯪꯗꯦꯕꯁꯦ꯫ ꯅꯪꯒꯤ ꯅꯌꯨꯝꯗ ꯆꯥꯛꯑꯒ ꯈꯪꯒꯗꯕꯅꯤ ꯅꯈꯣꯏ꯫ ꯅꯪꯒꯤ ꯅꯌꯨꯝꯗ ꯎꯠꯀꯤ ꯃꯥꯏꯄꯩꯗ ꯇꯨꯝꯃꯀꯥꯟꯗꯅꯦ, ꯕꯣꯝ ꯑꯃꯗꯤ ꯅꯣꯡꯃꯩ ꯃꯩ ꯃꯔꯛꯇꯅꯦ ꯅꯈꯣꯏ ꯂꯥꯟ ꯆꯦꯟꯅꯔꯒꯅꯦ, ꯅꯈꯣꯏ ꯉꯁꯤ ꯔꯤꯂꯤꯐ ꯀꯦꯝꯞꯇ ꯂꯩꯔꯤꯕ ꯃꯤ ꯃꯌꯥꯝꯒꯤ ꯊꯃꯣꯏ ꯆꯥꯏꯕꯁꯦ ꯅꯈꯣꯏ ꯈꯪꯒꯗꯕꯅꯤ ꯅꯈꯣꯏ꯫ ꯅꯈꯣꯏ, ꯑꯩ ꯋꯥ ꯍꯥꯏꯒꯦ, ꯔꯤꯂꯤꯐ ꯀꯦꯝꯞ ꯅꯈꯣꯏ ꯌꯨꯝꯗ ꯁꯥꯄꯣꯟ ꯃꯌꯥꯝ ꯌꯣꯝ ꯂꯩꯕ ꯂꯥꯛꯑꯦ, ꯑꯩ ꯑꯗꯨꯝ ꯍꯥꯏ, ꯑꯩ ꯉꯝꯖꯗ꯭ꯔꯦ, ꯂꯨꯄꯥ 100ꯇꯪ ꯍꯥꯞꯄꯒꯦꯅ꯫ ꯑꯩ ꯚꯥꯔꯤ ꯊꯜꯂꯦ, ꯑꯩꯅ ꯑꯩ ꯉꯝꯗ꯭ꯔꯦ, ꯁꯥꯎꯕꯗꯤꯀꯣ, ꯑꯩ ꯄꯩꯁꯥ ꯑꯩꯕꯨ ꯂꯩꯇ꯭ꯔꯦ꯫ ꯃꯗꯨꯗ ꯍꯦꯛꯇ ꯔꯤꯂꯤꯐ ꯀꯦꯝꯞꯇ ꯂꯩ ꯃꯌꯥꯝꯗ, "ꯏꯆꯟ ꯇꯣꯏꯕꯤ, ꯅꯪ ꯀꯩꯅꯣꯅꯤ, ꯑꯩꯈꯣꯏꯅ ꯌꯥꯝ ꯊꯥꯖꯕꯅꯤ, ꯅꯪ ꯂꯧꯗꯕ ꯌꯥꯗꯦꯅ" ꯅꯣꯡꯃꯇ ꯇꯧꯔꯛꯇꯦ꯫ ꯁꯤ ꯑꯃ ꯍꯥꯏꯒꯦ, ꯑꯩꯉꯣꯟꯗ ꯊꯣꯛꯄ ꯊꯧꯗꯣꯛꯅꯦ꯫ ꯅꯣꯡꯃꯇ ꯔꯤꯂꯤꯐ ꯀꯦꯝꯞꯁꯦ ꯂꯥꯛꯏꯕ ꯃꯌꯥꯝꯁꯦ ꯑꯩꯈꯣꯏ ꯌꯨꯝꯗ ꯂꯥꯛꯏ꯫ ꯍꯪꯉꯣ, ꯏꯆꯟ ꯊꯣꯏꯕꯤꯅꯒ ꯊꯦꯡꯅꯕ ꯔꯤꯂꯤꯐ ꯀꯦꯝꯞꯇꯨꯅꯦ, ꯑꯩ ꯄꯩꯁꯥ, ꯑꯩ ꯃꯣꯏꯒꯤ ꯄꯣꯠ ꯂꯧꯗꯦ, ꯑꯩ ꯃꯣꯏ ꯄꯩꯁꯥ ꯄꯤꯕꯤꯔꯝꯃꯤ ꯑꯉꯝꯕ꯫ ꯑꯗꯣ ꯑꯩꯅ, "ꯑꯦ, ꯅꯣꯏ ꯄꯣꯠꯁꯤꯗꯤ ꯅꯣꯏ ꯑꯇꯣꯞꯄꯗ ꯌꯣꯟꯖꯧ" ꯑꯣꯏꯅ꯫ ꯆꯤꯡꯖꯜꯂꯣꯕ, ꯑꯩꯉꯣꯟꯗ ꯊꯣꯛꯑꯝꯃꯒꯗꯤ ꯀꯩ ꯑꯣꯏꯅꯤꯅ? ꯉꯁꯤ ꯑꯩꯈꯣꯏꯅ ꯉꯥꯛꯆꯥꯎ ꯊꯦꯠꯄ ꯗꯣꯂꯥꯟ ꯃꯊꯣꯟ ꯃꯊꯣꯟꯗ ꯂꯩꯅ, ꯑꯩꯒꯤ ꯏꯋꯥꯗꯣ, ꯑꯩꯒꯤ ꯏꯇꯨꯗꯣ ꯄꯩꯁꯥꯅꯦꯅ ꯀꯔꯣꯔꯄꯇꯤꯗ ꯂꯩꯗꯣ, ꯅꯪꯒꯤ ꯅꯌꯨꯝꯗꯣ ꯎꯠꯀꯤ ꯃꯄꯩꯅ ꯆꯥꯀꯥꯟꯗ, ꯅꯣꯏꯒꯤ ꯅꯌꯨꯝ ꯎꯠꯀꯤ ꯃꯄꯩ ꯆꯥꯒꯅꯦ, ꯅꯈꯣꯏ ꯀꯩ ꯐꯤꯕꯝꯗ ꯂꯩꯅꯤ ꯍꯥꯏꯕꯁꯦ ꯅꯣꯏ ꯅꯣꯡꯃꯇ ꯈꯟꯕꯤꯗ꯭ꯔꯤ ꯀꯩꯒꯤꯅꯣꯕ? ꯅꯕꯨꯡ ꯅꯄ꯭ꯋꯥ ꯃꯌꯥꯝ ꯍꯧꯖꯤꯛ ꯕꯪꯀꯔꯗ ꯂꯩꯔꯤꯕ, ꯈꯨꯟ ꯉꯥꯛꯏꯕ꯫ ꯁꯥꯟꯇꯤꯄꯨꯔ ꯄꯨꯈꯥꯎ ꯃꯊꯛ ꯆꯤꯡꯕꯣꯟ ꯀꯌꯥꯗꯅꯣ? ꯃꯣꯏ ꯅꯣꯡꯃꯇꯁꯨꯅꯦ ꯀꯔꯤ ꯆꯥꯔꯤꯒꯦꯗꯣ ꯌꯦꯡꯕ ꯆꯠꯂꯨꯁꯣꯕ꯫ ꯏꯊꯝ ꯃꯣꯏꯔꯥꯡ ꯄꯨꯔꯦꯟ ꯀꯔꯤ ꯐꯤꯕꯝ ꯂꯩꯔꯤ, ꯀꯧꯕ꯭ꯔꯨ ꯀꯗꯥꯃꯟ ꯀꯔꯤ ꯂꯩꯔꯤ, ꯐꯌꯦꯡ ꯆꯤꯡ ꯀꯨꯅꯣ ꯀꯔꯤ ꯐꯤꯕꯝ ꯂꯩꯔꯤ, ꯇꯥꯏꯔꯦꯟꯄꯣꯛꯄꯤ ꯀꯔꯤ ꯐꯤꯕꯝ ꯂꯩꯔꯤ, ꯁꯉꯥꯏꯊꯦꯡꯒꯤ ꯆꯤꯡ ꯃꯇꯣꯟꯗ ꯀꯔꯤ ꯐꯤꯕꯝ ꯂꯩꯔꯤ, ꯁꯦꯔꯧ ꯁꯨꯒꯨꯅꯨ ꯀꯔꯤ ꯐꯤꯕꯝ ꯂꯩꯔꯤ, ꯁꯪꯒꯥꯡ ꯀꯨꯝꯕꯤ ꯁꯪꯒꯥꯡ ꯀꯔꯤ ꯂꯩꯔꯤ, ꯂꯩꯉꯧꯕꯤ ꯁꯪꯒꯥꯡ ꯀꯔꯤ ꯂꯩꯔꯤ, ꯀꯨꯝꯕꯤ ꯍꯥꯎꯇꯒꯤ ꯀꯔꯤ ꯐꯤꯕꯝ ꯂꯩꯔꯤ, ꯃꯣꯟꯕꯨꯡꯒꯤ ꯀꯔꯤ ꯐꯤꯕꯝ ꯂꯩꯔꯤ, ꯂꯩꯉꯥꯡꯄꯣꯛꯄꯤ ꯀꯔꯤ ꯐꯤꯕꯝ ꯂꯩꯔꯤ, ꯅꯨꯡꯆꯞꯄꯤꯒꯤ ꯀꯔꯤ ꯐꯤꯕꯝ ꯂꯩꯔꯤ? ꯍꯪꯐꯝ ꯊꯣꯛꯄ ꯅꯠꯇ꯭ꯔꯣ? ꯈꯥꯃꯦꯟꯂꯣꯛꯀꯤ ꯀꯩ ꯐꯤꯕꯝ ꯂꯩꯔꯤ? ꯍꯥꯏꯕꯗꯨꯗꯤ ꯌꯥꯔꯣꯏꯕ꯫ ꯐꯅ ꯂꯩꯒꯦꯔꯥ ꯂꯩꯔꯣꯏꯒꯦꯔꯥ ꯍꯪꯅꯕ ꯍꯥꯏꯅꯕꯁꯦ ꯃꯊꯧ ꯇꯥꯗ꯭ꯔꯕ? ꯔꯤꯂꯤꯐ ꯀꯦꯝꯞꯇ ꯐꯅ ꯑꯁꯣꯏꯕ, ꯑꯩꯈꯣꯏꯁꯨ ꯉꯁꯤ ꯐꯥꯎꯕ ꯔꯤꯂꯤꯐ ꯀꯦꯝꯞꯀꯤ ꯃꯤ ꯑꯃꯠꯇꯅ ꯃꯈꯣꯏꯒꯤ ꯄꯣꯠꯇꯣ ꯅꯝꯐꯨꯗ ꯑꯝꯇ ꯌꯣꯟꯗꯕꯅꯦ꯫ ꯂꯧꯕꯤꯌꯨ, ꯂꯧꯕꯤꯌꯨꯅ ꯆꯪꯖꯔꯛꯀꯅꯦꯕ, ꯈꯤꯇꯪ ꯃꯣꯏ ꯍꯥꯏꯗꯤ ꯍꯥꯏꯖꯒꯅꯤꯀꯣ꯫ ꯇꯧꯕꯇꯕꯨ ꯃꯣꯏ ꯅꯝꯐꯨꯗ ꯌꯣꯟꯗꯦꯕ꯫ ꯑꯩꯉꯣꯟꯗ ꯊꯣꯛꯄꯅꯤꯀꯣ, ꯑꯩꯉꯣꯟꯗ ꯍꯥꯏꯖꯩꯁꯦ꯫ ꯑꯩ ꯑꯗꯨꯝ, "I am sorry, I am sorry, ꯑꯩ ꯉꯝꯃꯔꯣꯏ, ꯅꯣꯏ ꯁꯤ ꯂꯝꯕꯤꯁꯤꯗ ꯉꯥꯏꯍꯥꯛ ꯂꯩꯔꯒ ꯑꯃ ꯂꯩꯔꯦ, ꯉꯥꯏꯍꯥꯛ ꯄꯔꯦꯡ ꯂꯩꯔꯝꯃꯦ꯫ ꯑꯩ ꯁꯤꯒꯤ ꯄꯔꯦꯡ ꯅꯨꯡꯇꯤꯒꯤ ꯆꯠꯄ ꯃꯇꯝꯗ ꯑꯩ ꯅꯨꯡꯇꯤꯒꯤ ꯂꯨꯄꯥ 1000 ꯂꯣꯏꯔꯗꯤ ꯑꯩ ꯀꯃꯥꯏꯅ ꯈꯥꯡ ꯉꯝꯒꯅꯤ? ꯑꯩ ꯄꯩꯁꯥ ꯄꯥꯏꯖꯗ꯭ꯔꯦ, ꯋꯥꯔꯧ ꯌꯥꯗꯦꯀꯣ" ꯍꯥꯏꯅ ꯑꯩ ꯂꯧꯗꯅ ꯃꯌꯥꯝ ꯂꯥꯛꯑꯦꯕ, ꯄꯩꯁꯥꯁꯨ ꯄꯤꯔꯝꯗꯦꯕ꯫ ꯑꯗꯨ ꯃꯣꯏ ꯀꯩꯁꯨ ꯁꯥꯎꯗꯦꯕ꯫ ꯑꯗꯩ ꯏꯆꯟ ꯊꯣꯏꯕꯤ ꯄꯣꯠꯀꯤ ꯋꯥ ꯅꯠꯇꯦ, ꯏꯆꯟ ꯊꯣꯏꯕꯤ ꯄꯣꯠꯇꯣ ꯑꯝꯇ ꯅꯝꯃꯤꯟꯅꯁꯤ꯫ ꯑꯗꯨꯃꯥꯏꯅ ꯑꯩꯅ ꯍꯥꯏꯁꯤꯅꯦ, ꯑꯩꯅ ꯕꯂꯥ ꯑꯣꯏꯔꯝꯃꯗꯤ ꯑꯩꯗꯤ ꯐꯨꯇꯦꯖꯁꯨ ꯊꯥꯗꯣꯛꯀꯅꯦꯕ꯫ ꯑꯩꯅ ꯍꯦꯛ ꯇꯁꯦꯡꯅꯃꯛ ꯀꯣ, ꯑꯩꯗꯤ ꯇꯧꯅꯤꯕ꯫ ꯑꯗꯨꯅ ꯑꯩꯅ ꯍꯥꯏꯁꯤꯅꯤ, ꯂꯣꯏꯅ ꯇꯣꯛꯑꯁꯤ ꯁꯤ ꯃꯇꯥꯡꯁꯦ, ꯇꯣꯄꯤꯛꯁꯦ꯫ ꯍꯧꯖꯤꯛ ꯇꯣꯄꯤꯛ ꯑꯃꯃꯨꯛ ꯆꯦꯟꯖ ꯇꯧꯔꯁꯤ ꯌꯥꯔꯦꯀꯣ꯫ ꯑꯃꯨꯛ ꯍꯟꯅꯅꯦ ꯅꯈꯣꯏꯅꯦ, ꯅꯈꯣꯏꯒꯤ ꯅꯆꯤꯟꯗꯒꯤ ꯂꯩꯇ ꯂꯥꯏꯔꯕꯅ ꯄꯠ ꯇꯠꯂꯕ ꯁꯥꯄꯣꯟ ꯈꯔ ꯌꯣꯜꯂꯒ ꯐꯤꯖꯦꯠ ꯐꯤꯅꯥꯏ ꯁꯦꯠꯄ ꯍꯥꯏꯅꯅꯦ, ꯑꯗꯨꯃꯥꯏꯅ ꯉꯥꯡꯅꯔꯤꯕ ꯄꯨꯝꯅꯃꯛꯇꯣ ꯅꯣꯏ ꯑꯊꯨꯕ ꯃꯇꯝꯗ ꯅꯈꯣꯏ ꯂꯦꯞꯄꯤꯌꯨ ꯍꯥꯏꯕꯁꯦ RK ꯏꯆꯟ ꯊꯣꯏꯕꯤꯒꯤ ꯑꯥꯄꯤꯜ ꯑꯣꯏꯖꯒꯦꯕ꯫ ꯃꯌꯥꯝ ꯌꯥꯕꯤꯌꯣꯕ, please, I beg you꯫ ꯂꯥꯏꯔꯕ ꯐꯤꯒꯦ ꯐꯤꯅꯥꯏ ꯁꯦꯠꯄ ꯈꯣꯠꯄ, ꯁꯥꯄꯣꯟ ꯈꯔ ꯁꯔꯞ ꯈꯔ ꯇꯧꯅꯔꯤꯕ ꯃꯌꯥꯝꯗꯣ ꯍꯦꯟꯃꯜꯂꯕꯅꯤ꯫ ꯍꯣ, ꯍꯦꯟꯃꯜꯂꯛꯄꯒꯤꯅꯤ ꯉꯥꯡꯉꯛꯏꯅꯤ꯫ ꯌꯨꯝ ꯌꯨꯝꯗ ꯀꯅꯥ ꯀꯅꯥꯅ ꯆꯪꯕꯤꯌꯨꯒꯦ, ꯑꯗꯨ ꯇꯧꯒꯦ, ꯑꯗꯥ ꯇꯧꯒꯦꯅ ꯀꯃꯦꯟꯇ ꯇꯧꯕꯤꯔꯤꯕ ꯃꯌꯥꯝꯗꯣ ꯇꯧꯕꯤꯒꯅꯨ ꯍꯥꯏꯕ꯫ ꯌꯥꯅꯤꯡꯉꯤꯀꯣ? ꯏꯅꯦ ꯑꯃꯗꯨꯅ ꯃꯥꯒꯤ ꯄꯦꯟꯗꯕꯒꯤ, ꯊꯦꯡꯅꯔꯛꯇꯕꯒꯤ, ꯎꯅꯖꯗꯕꯒꯤ ꯃꯥ ꯈꯣꯏꯔꯥꯡ ꯈꯣꯏꯁꯥꯎꯅꯅ ꯍꯥꯏꯔꯝꯕ ꯑꯣꯏꯔꯒꯁꯨ, "ꯑꯦ, ꯕꯂꯥꯅ ꯁꯦꯡꯗꯣꯛ ꯁꯦꯡꯖꯤꯟ ꯇꯧꯔꯅꯨ, ꯐꯨꯇꯦꯖ ꯂꯩꯔꯦ, ꯐꯨꯇꯦꯖ ꯂꯩꯔꯕꯗꯤ ꯆꯠꯄꯤꯔꯨꯔꯣ ꯃꯥꯏ ꯃꯅꯥꯛꯇ, ꯕꯂꯥꯗ ꯌꯦꯡꯉꯨꯔꯣꯕ"꯫ ꯂꯣꯏꯔꯦ ꯍꯥꯏꯕꯅꯤꯗ꯫ ꯑꯗꯨꯗ ꯃꯥꯅ ꯊꯥꯗꯣꯔꯛꯄꯗꯣ ꯅꯨꯡꯉꯥꯏꯇꯦ, ꯃꯟꯇꯤꯛꯅꯕꯗꯣ ꯅꯨꯡꯉꯥꯏꯇꯦ ꯍꯥꯏꯔꯕꯅꯤꯅ꯫ ꯕꯂꯥꯅ ꯃꯟꯇꯤꯛꯅꯕꯗꯣ ꯑꯩ ꯅꯨꯡꯉꯥꯏꯖꯗ꯭ꯔꯦ, ꯑꯩ ꯁꯦꯡꯗꯣꯛ ꯁꯦꯡꯗꯣꯛꯑꯔꯣꯏꯒꯦꯅ ꯃꯥꯒꯤꯁꯨ ꯀ꯭ꯂꯦꯔꯤꯐꯤꯀꯦꯁꯟ ꯑꯃ ꯄꯤꯖꯔꯤꯗꯅ ꯐꯖꯅ꯫ ꯃꯗꯨꯁꯨ ꯏꯀꯥꯏ ꯈꯨꯝꯅꯕꯤꯌꯨ ꯍꯥꯏꯕꯅꯤꯗ꯫ ꯕꯂꯥꯒꯤ ꯀ꯭ꯂꯦꯔꯤꯐꯤꯀꯦꯁꯟꯁꯨ ꯏꯀꯥꯏ ꯈꯨꯝꯅꯒꯗꯕꯅꯤ, ꯏꯅꯦꯗꯨꯅ ꯍꯥꯏꯔꯤ ꯄꯣꯠꯇꯨ ꯑꯄꯦꯟꯗꯕꯒꯤꯗꯨꯁꯨ ꯑꯩꯈꯣꯏ ꯂꯧꯁꯤꯟꯕꯤꯔꯒ ꯇꯥꯁꯟꯕꯤꯔꯒ ꯂꯣꯏꯔꯦ ꯍꯥꯏꯕꯅꯤꯗ꯫ ꯀꯩꯁꯨ ꯂꯩꯕ ꯋꯥ ꯅꯠꯇꯕꯁꯦ ꯅꯈꯣꯏꯅ ꯍꯦꯛꯇ ꯃꯅꯤꯄꯨꯔꯗ ꯂꯩꯕ ꯂꯤꯂꯤ ꯀꯦꯝ ꯈꯨꯗꯤꯡꯃꯛꯀꯤ ꯅꯣꯏꯅ ꯆꯤꯡꯊꯣꯛ ꯆꯤꯡꯊꯣꯛꯇꯨꯅ ꯀꯣꯊꯣꯛ ꯀꯣꯊꯣꯛ ꯉꯥꯡꯕꯗꯨꯗꯤ ꯃꯅꯤꯄꯨꯔꯗ ꯂꯩꯔꯤꯕ ꯅꯕꯨꯡ ꯅꯄ꯭ꯋꯥ ꯃꯌꯥꯝ, ꯈꯨꯟ ꯉꯥꯛꯏꯕ ꯃꯩꯇꯩ ꯏꯆꯤꯟ ꯏꯅꯥꯎ ꯌꯥꯎ ꯑꯃꯗꯤ ꯑꯔꯥꯝꯕꯥꯏ ꯇꯦꯡꯒꯣꯜꯒꯤ ꯏꯆꯤꯟ ꯏꯅꯥꯎꯕꯨ ꯑꯣꯏꯔꯣ, ꯑꯦꯅꯤ ꯂꯩꯔꯤꯕ ꯑꯣꯔꯒꯅꯥꯏꯖꯦꯁꯟ CSOꯗꯅꯦ, ꯈꯤꯇꯪ ꯍꯔꯠ ꯑꯣꯏꯕꯒꯤ ꯋꯥꯍꯩ ꯋꯥꯇꯥ ꯃꯌꯥꯝ ꯌꯥꯎꯔꯛꯑꯒꯗꯤ ꯑꯩꯈꯣꯏ ꯃꯁꯦꯟꯅꯤ ꯍꯥꯏꯕꯅꯤꯗ꯫ ꯑꯩꯅꯅꯦ ꯐꯖ ꯐꯖꯅꯅꯦ ꯑꯥꯄꯤꯜ ꯆꯠꯆꯔꯤꯁꯦ ꯅꯣꯏꯁꯨ ꯈꯤꯇꯪ ꯇꯥꯕꯤꯕ ꯌꯥꯏꯌꯦꯅ꯫ ꯕꯁꯁꯤꯗ ꯌꯥꯝ